ꯃꯌꯥꯝꯗꯨ ꯉꯁꯤꯅꯦ ꯑꯩꯈꯣꯏ ꯃꯤꯃꯤ ꯁꯤꯡꯖꯨ ꯆꯥꯔꯛꯀꯦꯀꯣ꯫ ꯑꯩꯈꯣꯏ ꯃꯆꯪꯁꯦ ꯎꯠꯂꯛꯀꯦ ꯃꯌꯥꯝ꯫ ꯁꯦ ꯑꯍꯥꯟꯕ ꯁꯤꯒ ꯂꯩꯔꯦ, ꯃꯅꯥ ꯇꯥꯕꯤ ꯀꯣꯕꯤ꯫ ꯁꯤ ꯂꯩꯔꯦ, ꯑꯗꯨ ꯁꯤꯒ ꯂꯩꯔꯦ ꯀꯣꯕꯤ, ꯀꯣꯕꯤ ꯑꯃꯈꯛ꯫ ꯑꯗꯨꯗꯒꯤꯗꯤ ꯁꯤꯒꯅ ꯇꯣꯅꯤꯡꯈꯣꯛ ꯂꯩꯔꯦꯀꯣ꯫ ꯆꯥꯝꯃꯒ ꯂꯣꯏꯔꯒ ꯊꯝꯃꯤꯅꯤ ꯃꯌꯥꯝ꯫ ꯁꯤ ꯇꯣꯅꯤꯡꯈꯣꯛ꯫ ꯑꯗꯨꯗꯒꯤꯗꯤ ꯁꯤꯁꯤꯅ ꯂꯩꯈꯃꯥꯟ, ꯂꯩꯈꯃꯥꯟ ꯍꯥꯏꯗꯣ ꯃꯌꯥꯝ꯫ ꯁꯤ ꯂꯩꯔꯦ꯫ ꯑꯗꯨꯗꯒꯤꯗꯤ ꯁꯤꯁꯤꯅ ꯑꯋꯥ ꯐꯗꯤꯒꯣꯝ ꯃꯌꯥꯝ꯫ ꯑꯗꯩꯗꯤ ꯁꯤꯁꯤꯅꯅꯦ ꯍꯩꯕ꯭ꯔꯤ ꯃꯅꯥ ꯍꯥꯏꯗꯣ ꯃꯌꯥꯝ, ꯍꯩꯕ꯭ꯔꯤ ꯃꯅꯥ ꯍꯥꯏꯗꯣ ꯈꯪꯕ꯭ꯔꯥ? ꯁꯤ ꯂꯩꯔꯦ ꯍꯩꯕ꯭ꯔꯤ ꯃꯅꯥ꯫ ꯑꯗꯩ ꯁꯤꯁꯤꯅ ꯂꯦꯇꯨꯁ ꯃꯅꯥꯗꯣ ꯍꯧꯖꯤꯛ ꯀꯣꯠꯂ ꯆꯥꯗꯣꯏꯅꯤ ꯑꯩꯈꯣꯏ꯫ ꯁꯤ ꯂꯩꯔꯦꯀꯣ꯫ ꯍꯧꯖꯤꯛ ꯌꯦꯡꯉꯨ, ꯃꯆꯪꯁꯦ ꯌꯦꯡꯉꯨ, ꯑꯩꯈꯣꯏꯒꯤ ꯀꯣꯕꯤ ꯂꯩꯔꯦ ꯁꯤꯒ ꯃꯌꯥꯝ꯫ ꯑꯩꯅ ꯍꯧꯖꯤꯛ ꯍꯥꯏꯈꯤꯕ ꯃꯌꯥꯝꯗꯣ ꯍꯧꯖꯤꯛ ꯆꯥꯊꯔꯛꯀꯦꯀꯣ꯫ ꯑꯗꯨꯒ ꯁꯤꯁꯦ ꯍꯧꯖꯤꯛ ꯀꯩꯅꯣ ꯂꯩꯔꯦ, ꯀꯩ ꯍꯥꯏ, ꯑꯗꯨ ꯕꯦꯁꯟꯅꯦ ꯉꯧꯕꯀꯣ꯫ ꯁꯤꯁꯤꯒ ꯑꯃ ꯂꯩꯔꯦ꯫ ꯑꯗꯩꯗꯤ ꯁꯤ ꯃꯣꯔꯣꯛ ꯂꯩꯔꯦ, ꯁꯤꯒ ꯊꯨꯝ ꯂꯩꯔꯦ꯫ ꯑꯗꯨꯒꯩ ꯁꯤꯒꯅ ꯇꯣꯉꯥꯟ, ꯍꯥꯏꯗꯤ ꯉꯥꯔꯤꯗꯣ ꯁꯤꯒ ꯆꯥꯝꯊꯣꯛꯑꯒ, ꯂꯧꯔꯒ ꯆꯥꯝꯊꯣꯛꯑꯒ ꯁꯤꯒ ꯊꯝꯃꯦ꯫ ꯍꯧꯖꯤꯛ ꯃꯤꯃꯤ ꯂꯩꯕ ꯆꯠꯈꯤ, ꯃꯤꯃꯤ ꯂꯩꯕ ꯂꯥꯛꯑꯒ ꯃꯤꯃꯤ ꯑꯃꯨꯛ ꯎꯠꯂꯛꯀꯦ꯫ ꯁꯤ ꯑꯅꯤꯁꯦ ꯍꯧꯖꯤꯛ ꯑꯩꯈꯣꯏ ꯍꯧꯖꯤꯛ ꯁꯨꯔꯛꯀꯦꯀꯣ, ꯁꯨꯕꯁꯦ ꯎꯠꯂꯛꯀꯦ, ꯁꯣꯏꯕꯁꯦ ꯎꯠꯂꯛꯀꯦ ꯃꯌꯥꯝ꯫ ꯁꯤꯗꯩꯁꯤꯗꯁꯨ ꯊꯥꯡ ꯂꯩꯔꯦ ꯁꯣꯏꯅꯕꯒꯤ꯫ ꯃꯥꯁꯨ ꯍꯩꯔꯛꯇꯣꯔꯦ꯫ ꯁꯤ ꯍꯧꯖꯤꯛ ꯑꯩꯈꯣꯏ ꯇꯧꯔꯛꯈꯤꯒꯦ, ꯍꯧꯖꯤꯛ ꯃꯤꯃꯤ ꯂꯥꯛꯑꯒ ꯑꯃꯨꯛ ꯗꯦꯈꯥꯏꯔꯛꯇꯣꯏꯅꯤꯀꯣ꯫ ꯃꯤꯅ ꯀꯧꯔꯛꯑꯦ ꯑꯩꯅ꯫ ꯀꯅꯥꯅꯣ ꯀꯧꯔꯛꯑꯝꯃꯤꯗꯣ? ꯃꯅꯝꯁꯤꯗꯤ꯫ ꯇꯣꯉꯥ ꯃꯅꯝꯁꯤꯗꯤ ꯂꯣꯏꯔꯦꯍꯦ꯫ ꯌꯥꯝꯃꯣꯏ꯫ ꯑꯇꯩꯗꯤ ꯍꯥꯞꯇ꯭ꯔꯁꯨ ꯌꯥꯔꯅꯤꯅ꯫ मारना बे, अबे मारना, कंठी ना। ꯄꯨꯊꯣꯔꯛꯑꯣ ꯂꯥꯛꯑꯣ, ꯂꯣꯏꯔꯒ꯫ ꯉꯥꯁꯨ ꯁꯤꯗꯩꯒꯤꯅ ꯁꯤꯗ ꯈꯔ ꯀꯨꯇꯨ, ꯀꯨꯇꯨ ꯂꯩꯁꯤꯔꯣ? ꯂꯦꯝꯃꯁꯨ ꯊꯝꯅꯕꯒꯤ꯫ ꯁꯥꯔꯣꯏꯌꯦ꯫ ꯆꯥꯃꯁꯁꯤꯅ꯫ ꯁꯥꯔꯣꯏ꯫ ꯃꯅꯥ ꯃꯁꯤꯡ ꯑꯇꯩ ꯁꯤꯗꯣꯏꯅꯤ꯫ ꯂꯥꯛꯄꯁꯤꯗ ꯎ ꯊꯥꯡꯒꯁꯦ ꯎꯠꯀꯅꯨꯀꯣ꯫ हाँ, अब ये खा, ये खा। ओए, इसको, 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 इसको ला, इसको, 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 इसको। ꯑꯩꯈꯣꯏ ꯍꯧꯖꯤꯛ ꯁꯤꯡꯖꯨ ꯁꯣꯏꯔꯤ ꯃꯌꯥꯝ꯫ ओए, सुन। इसको, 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 इसको ला। फिर इसको खा। ꯇꯣꯅꯤꯡꯈꯣꯛ ꯁꯨꯔꯦ, ꯑꯗꯩ ꯅꯣꯏ ꯀꯩꯅꯣ, ꯐꯗꯤꯒꯣꯝ꯫ फिर इसको खा। ꯁꯤꯡꯖꯨ ꯍꯥꯏꯔꯣ, ꯈꯔ ꯄꯧꯔ ꯄꯧꯔ ꯍꯥꯎꯗꯣꯏꯅꯦ ꯃꯌꯥꯝ, ꯃꯤꯃꯤ ꯁꯤꯡꯖꯨ ꯍꯥꯏꯗꯣ꯫ हाँ, एक बार, एक बार खा ना। ꯅꯣꯏ ꯁꯣꯏꯁꯦ ꯄꯧꯃꯟꯈ꯭ꯔꯕ꯫ ꯑꯗ ꯍꯧꯖꯤꯛ ꯁꯣꯏꯔꯤꯅꯀꯣ ꯁꯨꯖꯔꯛꯏ꯫ तेरे पास दही नहीं है, इसके लिए नहीं खाते। आधा नहीं है। हाँ, आधा ही खा तो फिर, आधा ही खा। दही नहीं है। ꯍꯩ, ꯊꯨꯝ ꯆꯥꯟꯅꯗꯦ꯫ ꯀꯣꯟꯅ ꯁꯤ ꯇꯥꯔꯦ꯫ ꯊꯨꯝ ꯉꯛꯇꯅ꯫ इसको चलो। वो पंजाब पे जीतेगा, इसको जीतेगा, वो इसको यही खाएगा। चल, आना। जीतेगा, मैं जीत गया, तू खा। ꯁꯤꯡꯖꯨ ꯁꯨꯔꯤꯀꯣ, ꯍꯣꯏ, ꯂꯣꯏꯔꯒ ꯑꯃꯨꯛ ꯐꯖꯅ ꯎꯠꯂꯛꯇꯣꯏꯅꯤꯅꯀꯣ, ꯌꯦꯡꯉꯣ꯫ ꯚꯤꯗꯤꯑꯣ ꯂꯩꯇꯦ꯫ तब अपना महसूस करेंगे। ꯑꯩꯈꯣꯏ ꯏꯆꯥꯁꯤꯡꯁꯤꯅ ꯆꯥꯗꯔꯦ, ꯍꯔꯥꯎꯔꯤꯅꯤ ꯃꯤꯃꯤ ꯁꯤꯡꯖꯨꯅꯦ꯫ मेरा ये, रुक जा, मेरा ꯑꯅꯤꯈꯛꯁꯤꯅ ꯅꯥꯀꯣꯡ ꯃꯅꯥꯛꯁꯤ ꯀꯩꯅꯣ ꯁꯅꯥꯒꯤꯁꯤꯅ ꯂꯩ꯫ ꯀꯧꯕ꯭ꯔꯥ? ꯄꯨꯁ ꯇꯧ, ꯄꯨꯁ, ꯄꯨꯁ꯫ ꯑꯩꯈꯣꯏꯁꯤ ꯁꯤꯡꯖꯨ ꯁꯨꯗꯔꯤꯅꯤꯀꯣ꯫ ꯁꯨꯟꯕꯣ꯫ ꯐꯨꯔꯤ, ꯈꯨꯐꯨ ꯐꯠꯇꯦ꯫ ꯃꯤ ꯀꯩꯅꯣ ꯌꯥꯎꯗꯦ꯫ ꯑꯩꯒꯤꯁꯦ ꯄꯧꯔꯦ꯫ ꯄꯧꯁꯅꯨꯗ ꯆꯥ꯫ ꯄꯧꯔꯒ ꯍꯥꯎꯕꯅꯤ ꯇꯣꯅꯤꯡꯈꯣꯛ ꯍꯥꯏꯗꯣꯀꯣ꯫ ꯁꯤꯗꯤ ꯈꯔ ꯀꯨꯞꯁꯜꯂꯤꯕ ꯑꯩꯅ, ꯁꯤꯁꯤꯗꯤ꯫ ꯖꯨꯕꯅꯦꯕ꯫ ꯑꯣꯡꯒꯤꯅꯤ꯫ ꯀꯔꯝꯕ ꯃꯤꯅꯣ ꯉꯁꯥꯏꯗ ꯊꯧꯔꯛꯏꯅꯤ ꯁꯤ ꯒꯥꯔꯤꯁꯦ, ꯕꯨꯂꯦꯠꯁꯦ꯫ ꯑꯩꯈꯣꯏ ꯁꯤꯡꯖꯨꯁꯦ ꯍꯥꯎꯗꯣꯏꯅꯤꯅꯦ꯫ ꯀꯩꯒꯤꯅꯣ ꯍꯥꯏꯔꯒꯅꯦ, ꯃꯆꯪ ꯐꯖꯩꯌꯦꯕ꯫ ꯀꯩ ꯍꯥꯏꯕ? ꯅꯪꯅ ꯁ꯭ꯋꯦꯇꯔ ꯂꯤꯠꯂꯤꯔꯥ? ꯅꯪ ꯍꯧꯖꯤꯛ ꯁ꯭ꯋꯦꯇꯔ ꯂꯧꯊꯣꯛꯇ꯭ꯔꯤ? ꯃꯤꯅ ꯁꯣꯝꯗ ꯅꯨꯡꯁꯥ ꯁꯥꯔꯦꯅ ꯕꯥꯂꯟꯗꯩ ꯊꯥꯕꯜ ꯆꯣꯡꯈꯤꯗꯣꯔꯦ꯫ ꯅꯣꯏ ꯊꯥꯕꯜ ꯆꯠꯅꯔꯣꯏꯗ꯭ꯔꯥ? ꯁꯤ ꯍꯩꯕꯤ ꯃꯅꯥꯁꯨ ꯁꯣꯏꯗꯣꯏ ꯅꯠꯇ꯭ꯔꯥ? ꯃꯌꯥꯝ ꯑꯩꯈꯣꯏ ꯁꯤꯗꯅꯦ ꯀꯩꯅꯣ ꯂꯩꯌꯦꯕ, ꯊꯥꯕꯜꯁꯨ ꯂꯩ꯫ ꯊꯥꯕꯜꯁꯨ ꯆꯣꯡ ꯆꯠꯅꯅꯤ ꯃꯤ꯫ ꯌꯥꯝ ꯐꯖꯅ ꯄꯣꯁ ꯇꯥꯔꯦ꯫ ꯍꯧꯖꯤꯛꯅ ꯍꯩꯕꯤꯔꯤ ꯃꯅꯥ, ꯃꯅꯥ ꯇꯕꯤ ꯀꯣꯕꯤ ꯁꯣꯏꯔꯛꯇꯣꯔꯦ꯫ हाँ, चल, इससे। ये सर्कल मेरा है और ये तारा की। ओ, रुक, रुक, रुक। ओ, तेरा, अबे! ꯈꯨꯠꯀ ꯀꯛꯇꯅ ꯍꯥꯏꯁꯤꯗꯤ ꯃꯣꯏ꯫ ये ले। ओए! ꯑꯗꯨꯗꯨꯅ ꯁꯣꯏꯕ ꯍꯩꯇꯦ꯫ ꯈꯨꯖꯤꯟꯗ ꯀꯛꯁꯟꯗꯅ꯫ ꯇꯧꯔꯕꯣ? ꯑꯗꯨꯅꯤ꯫ ꯇꯧꯔꯕꯣ? ꯀꯃꯅ ꯂꯪꯀꯥꯒꯤ ꯃꯆꯥꯅꯨꯄꯥ? ꯂꯪꯀꯥꯒꯤ ꯍꯦꯔꯣ꯫ ꯀꯥꯏꯅ ꯂꯪꯀꯥꯒꯤ ꯍꯦꯔꯣ? तो तू थप्पड़ खाएगा। ꯔꯤꯌꯦꯜ ꯃꯥꯜꯂꯤ꯫ ꯔꯤꯌꯦꯜ ꯃꯥꯜꯂꯤ꯫ ꯔꯤꯌꯦꯜ ꯃꯥꯟꯕ꯭ꯔꯥ? ꯃꯥ ꯁꯦꯝꯃꯤꯅꯤꯅꯦ ꯚꯤꯗꯤꯑꯣ ꯔꯤꯌꯦꯜ ꯃꯥꯟꯅꯕ ꯍꯥꯏꯅ꯫ ꯀꯌꯥꯝ ꯃꯁꯤ ꯇꯤꯟꯅꯅꯦ ꯀꯥꯡ ꯂꯥꯛꯄ ꯍꯧꯔꯦ ꯑꯩꯉꯣꯟꯗ꯫ ꯉꯁꯥꯏꯁꯦ ꯑꯩꯉꯣꯟꯗꯁꯨ ꯆꯤꯛꯏ ꯀꯥꯡꯁꯦ꯫ ꯄꯤꯛꯏꯗ꯫ बाहर निकाल के दे, बाहर निकाल के दे। ꯑꯗꯨꯝ ꯃꯃꯥꯒꯁꯨ ꯂꯩ, ꯑꯩꯒꯁꯨ ꯂꯩ꯫ ꯑꯦꯗꯚꯔꯇꯥꯏꯁꯀꯤ ꯀꯩꯅꯣ ꯑꯗꯨꯃꯥꯏꯅ ꯇꯧꯋꯤ꯫ ꯑꯩꯈꯣꯏ ꯚꯤꯗꯤꯑꯣꯁꯤ ꯃꯌꯥꯝ ꯐꯖꯗꯣꯏꯅꯤ꯫ ꯌꯥꯝ ꯐꯖꯅ ꯂꯧꯈ꯭ꯔ ꯄꯣꯠꯅꯤ ꯃꯌꯥꯝ꯫ ꯌꯦꯡꯕꯤꯌꯨꯀꯣ꯫ ꯀꯣꯕꯤꯁꯦ ꯄꯧꯔꯕ ꯈꯪꯗꯦ ꯑꯩꯈꯣꯏ ꯁꯣꯏꯁꯦ꯫ बुरुम्ब्रा। बेबी बुरुम्ब्रा कौन है रे? ꯀꯅꯥ ꯌꯦꯡꯉꯨꯅꯨꯗ꯫ ꯀꯣꯕꯤ ꯁꯨꯗꯣꯔꯦ꯫ ꯑꯦ, ꯑꯩꯉꯣꯟꯗ ꯀꯥꯡ ꯆꯤꯛꯏꯅꯦ ꯀꯩꯅꯣ꯫ तुमने ना मुझे एक पिज्जा बना के लिए, पिज्जा बनाओ बोला है, फिर मैंने स्टार्ट कर दिया। ꯑꯩ ꯑꯉꯥꯡ ꯎꯁꯤꯠꯇꯁꯤꯒ ꯀꯥꯡꯁꯤꯅ ꯈꯜꯂ ꯃꯥꯜꯂꯦ, ꯑꯩꯗ ꯎꯔ ꯃꯥꯜꯂꯦ꯫ ꯑꯁ, ꯑꯩ ꯑꯥꯗꯒꯤ ꯑꯉꯥꯡ ꯁꯤꯠꯄꯤꯁꯦ꯫ ꯑꯩꯈꯣꯏ ꯁꯤꯡꯖꯨ ꯁꯨꯔꯤꯁꯦ ꯐꯖꯕ꯫ बंद कर, बंद कर। ꯅꯛꯁꯟꯅ ꯇꯧꯏ ꯃꯥꯅꯤ, ꯆꯥꯎꯅ ꯎꯏꯀꯣ꯫ ꯄꯣꯠꯁꯦꯅꯦ, ꯅꯛꯅ ꯀꯦꯃꯦꯔꯥꯗ ꯂꯧ ꯇꯧꯏ ꯃꯥꯅꯤꯅꯦ꯫ ꯆꯥꯎꯅ ꯎꯔꯦ꯫ ꯃꯦꯟꯗꯤ भाई, बहुत रियल लग रहा है भाई। है ना? बाप रे। पिज्जा बनाए। बर्गर, बर्गर। बर्गर नहीं, बर्गर नहीं, बर्गर, चाउमीन। चाउमीन नहीं, वो दूसरा। ꯍꯧꯖꯤꯛ ꯂꯣꯏꯔꯛꯇꯣꯔꯦ ꯃꯌꯥꯝ ꯍꯧꯖꯤꯛ ꯁꯣꯏꯕ꯫ ꯅꯪ ꯀꯥꯏꯗ? ꯀꯩꯅꯣ, ꯖꯦꯔꯣꯛꯁ ꯀꯨꯏꯒꯤꯗꯨꯒꯩꯗꯤ? ꯑꯗꯨꯒꯩꯗꯤ? ꯅꯪ ꯚꯤꯗꯤꯑꯣ ꯇꯧꯔꯤꯕꯣ? ꯌꯥꯏ꯫ ꯖꯦꯔꯣꯛꯁꯅꯦ ꯇꯧꯒꯦ, ꯁꯥꯟꯇꯤꯗ ꯄꯤꯒꯦ ꯇꯧꯔꯤꯅꯦ꯫ ꯅꯪ ꯀꯥꯏ ꯆꯠꯇꯣꯏꯅꯣ ꯃꯥꯅ ꯍꯧꯖꯤꯛ? ꯄꯨꯅꯤꯡꯗꯤꯔꯥ ꯈꯪꯗꯦꯕ, ꯑꯩꯅ ꯒꯥꯔꯤ ꯚꯔꯥ ꯄꯤꯒꯦ ꯍꯥꯏ ꯃꯇꯨꯡꯁꯦ꯫ ꯁꯛꯊꯤ꯫ ꯇꯜꯂꯤꯕ꯫ ꯈꯪꯗꯦ꯫ ꯚꯔꯥ ꯄꯤꯒꯦ ꯍꯥꯏꯁꯨ꯫ ꯀꯥꯏꯅ ꯃꯤꯃꯤꯗ ꯄꯤꯔꯛꯀꯦ ꯈꯪꯗꯦ꯫ ꯃꯤꯃꯤ ꯍꯥꯞꯄꯤꯗꯣ꯫ ꯑꯗꯨꯗꯣ ꯃꯆꯥ ꯁꯣꯝ ꯊꯝꯈ꯭ꯔꯕ? ꯀꯗꯣꯝꯅꯣ? ꯁꯤ ꯍꯥꯞꯆꯤꯜꯂꯛꯑꯒꯦ ꯁꯤꯁꯦ꯫ ꯄꯤꯡꯀꯤ ꯃꯄꯥ꯫ ꯅꯣꯏ ꯗꯨꯀꯥꯟ ꯆꯠꯂꯣꯔꯥ? ꯇꯩꯊꯣꯛꯁꯤ꯫ ꯇꯧꯔꯣ꯫ ꯑꯅꯤꯈꯛ ꯆꯠꯈꯤꯕ꯫ ꯆꯥꯕꯤ꯫ ꯁꯛꯊꯤ ꯑꯣꯏ꯫ ꯆꯥꯕꯤ, ꯆꯥꯕꯤ꯫ बोलो ना। ꯆꯥꯔꯣꯏ, ꯆꯥꯔꯣꯏ꯫ ꯍꯥꯎꯔꯁꯨ ꯍꯥꯎꯇꯦ ꯍꯥꯏꯇꯥꯕꯅꯤꯀꯣ꯫ ꯃꯌꯥꯝꯁꯨ ꯁꯤꯡꯖꯨ, ꯑꯩꯈꯣꯏ ꯍꯧꯖꯤꯛꯀꯤ ꯃꯦꯃꯤ ꯁꯤꯡꯖꯨꯗꯣ ꯂꯣꯏꯔꯦ ꯍꯧꯖꯤꯛ꯫ ꯃꯣꯏꯒꯤ ꯄꯤꯔꯣ? ꯍꯧꯖꯤꯛ ꯁꯤꯡꯖꯨ ꯂꯣꯏꯔꯦ꯫ ꯄꯨꯈꯝꯗꯨꯒꯅꯦ ꯑꯉꯥꯡ ꯑꯅꯤ꯫ ꯑꯗꯨꯅꯤ ꯅꯪ ꯌꯥꯝꯅ ꯐꯪꯒꯅꯤ ꯔꯥꯍꯨꯜ꯫ ꯅꯪ ꯂꯤꯛꯑꯅꯤ ꯅꯪ ꯃꯆꯥꯁꯤꯒ ꯍꯥꯞꯄꯗꯤ꯫ ꯑꯗꯨ ꯁꯨꯃꯥꯏꯅ ꯀꯣ꯫ ꯁꯤꯒ ꯂꯩꯔꯦ꯫ ꯂꯣꯏꯔꯦ, ꯍꯧꯖꯤꯛ ꯆꯥꯊꯔꯅꯤ꯫ ꯁꯦ ꯀꯣꯠꯊꯔꯛꯑꯒꯦ꯫ ꯆꯞ ꯆꯥꯔꯦ꯫ ꯑꯗꯣ ꯈꯥꯏꯗꯣꯛꯈ꯭ꯔꯣ꯫ ꯌꯥꯔꯦ꯫ ꯍꯧꯖꯤꯛ ꯆꯥꯊꯔꯅꯤ ꯃꯌꯥꯝ꯫ ꯀꯃꯥꯏ ꯍꯥꯎꯅꯤ? ꯁꯤꯁꯤꯒ ꯀꯣꯠꯂ ꯆꯥꯔꯛꯇꯣꯏꯅꯤ꯫ ꯑꯃ ꯈꯦꯆꯤ ꯑꯃꯨꯛ ꯂꯧ ꯆꯠꯈꯤ ꯍꯧꯖꯤꯛ꯫ ꯈꯦꯆꯤꯁꯨ ꯑꯩꯈꯣꯏ ꯆꯥꯗꯣꯏꯕ꯫ ꯆꯉꯥꯡ ꯂꯣꯜꯂꯝꯒꯗꯅꯤꯀꯣ꯫ ꯃꯌꯥꯝꯁꯤ ꯑꯩꯈꯣꯏ ꯁꯤꯡꯖꯨꯇ ꯅꯠꯇꯦ ꯆꯥꯗꯣꯏꯁꯦꯀꯣ꯫ ꯁꯤ ꯀꯣꯠꯂꯅꯤꯗꯅ꯫ ꯁꯤꯁꯤ ꯄꯀꯣꯔꯥꯁꯤꯒ ꯂꯩꯔꯦ꯫ ꯁꯤꯁꯨ ꯌꯥꯎꯔꯅꯤ꯫ ꯑꯗꯨꯗꯩꯗꯤ ꯁꯤꯁꯨ ꯌꯥꯎꯔꯅꯤ ꯈꯦꯆꯤ꯫ ꯑꯩꯈꯣꯏ ꯆꯥꯊꯔꯅꯤ꯫ ꯃꯆꯥꯅꯨꯄꯤ, ꯐꯤꯜꯇꯔꯗꯩ ꯊꯛꯎꯔꯣ ꯆꯣ꯫ ꯑꯩꯈꯣꯏ ꯆꯥꯊꯔꯒꯦ꯫ ꯆꯥꯕꯁꯤꯗꯤ ꯎꯠꯂꯔꯣꯏꯒꯦ꯫ ꯀꯩꯒꯤꯅꯣ ꯍꯥꯏꯗꯤꯅꯦ, ꯀꯩꯅꯣ ꯇꯧꯏ꯫ ꯍꯥꯎꯕꯅ ꯁꯤꯡꯖꯨꯁꯦ꯫ ꯑꯩꯈꯣꯏ ꯄꯀꯣꯔꯥꯁꯨ ꯌꯥꯎꯔꯤ, ꯈꯦꯆꯤꯁꯨ ꯀꯣꯠꯂꯕꯅꯤꯅ꯫ ꯃꯌꯥꯝꯁꯦ ꯈꯦꯆꯤ꯫ ꯄꯀꯣꯔꯥ ꯑꯗꯨꯝ ꯆꯥꯔꯣ꯫ ꯃꯩꯇꯣꯝꯕꯤ, ꯄꯀꯣꯔꯥ ꯑꯗꯨꯝ ꯆꯥꯔꯣ꯫ ꯃꯈꯥꯒꯤ ꯆꯠꯇꯗꯅ ꯎꯠꯂꯤꯕ꯫ ꯄꯀꯣꯔꯥꯁꯦ ꯑꯍꯨꯝꯅꯤ ꯃꯌꯥꯝꯅ ꯆꯥ ꯂꯣꯏꯁꯤꯜꯂꯛꯇꯣꯔꯦ꯫ ꯈꯦꯆꯤꯁꯤ ꯃꯁꯛꯁꯤꯅ ꯁꯤꯅꯤ ꯃꯌꯥꯝ꯫ ꯍꯧꯔꯛꯏꯕꯅꯤꯁꯦ ꯎꯠꯂꯔꯣꯏꯒꯦ꯫ ꯅꯠꯇ꯭ꯔꯗꯤ ꯍꯦꯛ ꯅꯦꯛꯄ ꯂꯥꯛꯑꯗꯤ꯫ ꯅꯣꯏꯅꯀꯣ꯫ ꯍꯥꯎꯋꯦ꯫ ꯌꯥꯝ ꯆꯥꯔꯗꯤ ꯁꯨꯃꯥꯏꯅ ꯆꯥꯕꯤꯌꯨ꯫ ꯀꯩꯁꯨꯝ ꯂꯩꯇꯦ, ꯅꯪ ꯅꯃꯥꯏꯕꯨ ꯂꯩꯇꯦ꯫ ꯃꯃꯥꯏ ꯌꯥꯎꯗꯦ ꯁꯅꯥ꯫ ꯃꯁꯛꯇꯅꯤ, ꯄꯣꯠꯇꯅꯤ꯫ ꯅꯣꯏ ꯃꯥ ꯀꯥꯏ ꯆꯠꯈꯤꯒꯦ? ꯁꯥꯟꯕꯤ ꯃꯅꯥꯛ꯫ ꯑꯩꯗꯤꯅꯦ ꯈꯦꯆꯤ ꯆꯥꯅꯤꯡꯗ꯭ꯔꯦ꯫ ꯑꯩ ꯁꯤꯡꯖꯨꯁꯦ ꯆꯥꯛꯀ ꯆꯥꯅꯤꯡꯉꯦ꯫ ꯑꯩꯅ ꯆꯥꯕ ꯑꯉꯥꯡꯕꯗꯣ ꯍꯥꯎꯕꯅꯤ꯫ ꯍꯜꯂꯣ꯫ ꯏꯁꯤꯡꯗꯤ ꯑꯣꯏꯔꯣꯏ ꯈꯪꯉꯦ꯫ ꯗꯨꯀꯥꯟꯗꯨꯒ꯫ ꯑꯗꯨ ꯑꯩ ꯍꯜꯂꯛꯑꯒ ꯑꯩ ꯅꯨꯡꯗꯥꯡꯗ ꯄꯟꯗꯧꯒꯤ ꯚꯔꯥꯗꯣ ꯍꯤꯡꯆꯥꯞ ꯄꯥꯅꯔ ꯄꯤꯒꯦ꯫ ꯍꯥꯎꯔꯤꯌꯦ ꯐꯖꯅ꯫ ꯏꯅꯝꯇꯣꯝ ꯆꯥ ꯅꯪꯒꯤꯅꯦ ꯒꯥꯔꯤ ꯚꯔꯥꯗꯣ ꯍꯤꯡꯆꯥꯞ ꯄꯥꯔ ꯄꯤꯒꯦ꯫ ꯃꯃꯥꯅ ꯄꯤꯔꯗꯤ ꯈꯪꯉꯔꯣꯏ, ꯑꯩ ꯄꯤꯈꯤꯗ꯭ꯔꯕꯅꯦ꯫ ꯀꯩꯅꯣ? ꯅꯪ ꯍꯦꯕꯤ ꯃꯅꯥ ꯑꯣ ꯀꯣꯛ ꯉꯥꯎ꯫ ꯑꯣ, ꯑꯍꯥꯟꯕ ꯕꯦꯂꯨꯟ꯫ ꯅꯣꯏ ꯉꯝꯖꯕ꯭ꯔꯥ? ꯅꯣꯏ ꯕꯦꯂꯨꯟ ꯁꯨꯃꯥꯏꯅ ꯅꯁꯥꯗ ꯇꯣꯡꯍꯟꯒꯦ ꯍꯥꯏꯗꯤ ꯑꯩ ꯃꯅꯥꯛ ꯂꯥꯛꯑꯣ꯫ ꯅꯠꯇꯦ꯫ ꯂꯥꯛꯑꯦ ꯅꯠꯇꯦ꯫ ꯍꯧꯖꯤꯛ ꯅꯠꯇꯦ꯫ ꯑꯩ ꯆꯥꯛ ꯊꯣꯡꯉꯤꯉꯩꯗ꯫ ꯊꯣꯡꯕꯗ꯫ ꯅꯠꯇꯦ꯫ ꯁꯤꯒ ꯃꯃꯥꯒꯤ ꯕꯦꯂꯨꯟ ꯇꯧꯔꯤꯁꯤꯗ꯭ꯔꯥ? ꯍꯥ? ꯍꯥꯎꯔꯦ, ꯍꯥꯎꯔꯦ꯫ ꯍꯥꯎꯔꯦ꯫ ꯏꯟꯁꯥꯡ ꯆꯥꯔꯅꯤ ꯌꯥꯔꯅꯤ꯫ ꯁꯤ ꯃꯅꯥꯁꯤꯒꯅꯤ ꯍꯥꯎꯔꯤꯁꯤꯅ꯫ ꯃꯁꯥꯂꯥ ꯄꯀꯣꯔꯥꯁꯤ ꯆꯥꯎ꯫ ꯆꯥꯎ, ꯐꯖꯅ ꯆꯥꯎ꯫ ꯄꯀꯣꯔꯥꯁꯦ ꯏꯕꯥꯅꯤꯗ ꯆꯥꯏ, ꯑꯃꯁꯨ ꯆꯥꯗꯦ, ꯈꯥꯂꯤ ꯕꯣꯔꯥ ꯍꯧꯕꯒꯤ ꯕꯣꯔꯥꯗꯣ ꯑꯗꯨ ꯂꯧꯊꯣꯛ ꯇꯥꯔꯦ꯫ ꯅꯣꯡꯃꯅꯅꯦ, ꯈꯦꯆꯤꯒ ꯆꯉꯥꯡꯒ ꯇꯧꯁꯤꯔꯥ? ꯅꯣꯡꯃ꯫ ꯌꯥꯏ꯫ ꯈꯦꯆꯤꯒ ꯀꯔꯤꯒ? ꯆꯉꯥꯡꯒ꯫ ꯌꯥꯒꯗ꯭ꯔꯥ? ꯈꯦꯆꯤꯒ ꯆꯉꯥꯡꯒ? ꯅꯣꯛꯅꯤꯡꯉꯛꯄꯅ ꯑꯩ ꯁꯤꯗꯣꯔꯦ꯫ ꯑꯗꯨꯃꯥꯏꯅ ꯆꯥꯅꯩꯌꯦꯕ꯫ ꯁꯤ ꯑꯅꯤ ꯕꯣꯔꯥꯒ ꯆꯉꯥꯡꯒ ꯆꯥꯁꯤ ꯍꯥꯏꯔꯝꯕ ꯋꯥꯔꯤ꯫ ꯕꯣꯔꯥꯁꯨ ꯌꯥꯏ꯫ ꯕꯣꯔꯥꯁꯨ ꯔꯦꯗꯤꯃꯦꯗ ꯂꯩꯔꯒ ꯇꯧꯁꯤꯔꯥ? ꯑꯩꯈꯣꯏ, ꯑꯩ ꯍꯧꯕꯤꯔꯛꯀꯦ꯫ ꯔꯦꯗꯤꯃꯦꯗ ꯍꯥꯎꯇꯕꯅꯤ꯫ ꯍꯥ? ꯍꯥꯎꯔꯣꯏꯀꯣ? ꯐꯣꯡ ꯐꯣꯡꯒ ꯁꯥꯕꯗꯣ꯫ ꯑꯩ ꯃꯥꯡ ꯊꯥꯈꯤ ꯈꯦꯆꯤꯗ ꯑꯩ ꯍꯧꯔꯛꯀꯦ꯫ ꯇꯧ ꯌꯥꯅꯤ꯫ ꯇꯥꯍꯧꯗ꯭ꯔꯦ, ꯈꯪꯍꯧꯗ꯭ꯔꯦ ꯁꯤꯒꯤ꯫ ꯁꯤꯒꯤ ꯃꯤ ꯑꯆꯧꯕ ꯑꯃ ꯂꯩꯌꯦ ꯁꯤ꯫ ꯗꯤꯟꯗꯥꯏꯗꯣ ꯇꯥꯍꯜꯂꯧ ꯈꯜꯂꯦ꯫ ꯍꯌꯦꯡ ꯅꯣꯏ ꯄꯥꯏꯔꯛꯀꯦ꯫ ꯍꯣꯏ, ꯍꯣꯏ, ꯍꯣꯏ꯫ ꯃꯥꯁꯨ ꯆꯪꯅꯤꯡꯉꯦ꯫ ꯁꯨꯃꯥꯏꯅ ꯆꯥꯕ ꯍꯥꯏꯁꯦ ꯃꯤ ꯌꯥꯝ ꯍꯥꯎꯕꯅꯤ꯫ ꯑꯗꯨꯅꯦ ꯗꯤꯟꯗꯥꯏꯗ ꯈꯪꯍꯜꯂꯣꯕ, ꯍꯌꯦꯡ ꯅꯣꯏ ꯄꯥꯏꯔꯛꯀꯦ꯫ ꯅꯦ ꯁꯅꯥꯝꯕꯤꯗꯣ, ꯁꯤꯒ ꯄꯤꯖꯧꯅꯨꯗ꯫ ꯑꯗꯨꯅ ꯅꯤꯡꯗꯤ ꯅꯤꯡꯁꯤꯡꯉꯤꯀꯣ꯫ ꯆꯠꯄꯤꯖꯔꯅꯨꯗ꯫ ꯅꯠꯇꯦ꯫ ꯃꯥ ꯆꯥꯖꯔꯣ? ꯄꯤꯖꯅꯤꯡꯉꯤ, ꯑꯗꯨ ꯑꯣꯏꯔꯁꯨꯅꯦ, ꯃꯥꯁꯨ꯫ ꯑꯉꯥꯡ ꯑꯅꯤꯁꯦ ꯈꯦꯆꯤꯗꯣ ꯌꯥꯝ ꯄꯥꯝꯈ꯭ꯔꯦ, ꯁꯤꯡꯖꯨ ꯆꯥꯅꯤꯡꯗ꯭ꯔꯦ ꯃꯥꯅ꯫ ꯈꯦꯆꯤ ꯑꯣꯛꯇ ꯂꯩꯍꯧꯕꯅꯦ꯫ ꯑꯃ ꯅꯪ ꯑꯣꯛꯑꯕꯣ? ꯆꯥꯔ ꯂꯥꯎꯅꯦ꯫ ꯂꯩꯔꯤꯌꯦ꯫ ꯃꯦꯒꯤꯁꯦ ꯆꯥꯗꯦ, ꯏꯅꯝꯃ ꯆꯥꯔꯝꯗꯦ꯫ ꯃꯦꯒꯤ ꯍꯩꯅꯗꯕ꯫ ꯏꯅꯝꯇꯣꯟꯁꯨ ꯆꯥꯗꯕ꯫ ꯃꯣꯏꯁꯨ ꯆꯥꯗ꯭ꯔꯦ꯫ ꯍꯜꯂꯣ꯫ ꯐꯝꯃ ꯂꯥꯎꯅꯦ, ꯏꯅꯝꯃ꯫ ꯐꯝꯃ ꯂꯩꯇꯦꯔꯥ? ꯒꯥꯔꯤ ꯄꯤꯕꯤꯕ꯭ꯔꯣ? ꯒꯥꯔꯤ꯫ ꯃꯌꯥꯝꯗꯨ ꯑꯩꯈꯣꯏ ꯍꯧꯖꯤꯛ ꯉꯁꯥꯏ ꯗꯨꯛ ꯁꯤ ꯄꯥꯛꯄꯒꯤ ꯁꯤꯡꯖꯨꯗꯣ ꯍꯧꯖꯤꯛ ꯑꯩꯈꯣꯏ ꯑꯣꯏꯔꯃ ꯆꯥꯅ ꯂꯣꯏꯈꯔꯦ꯫ ꯊꯥꯡꯒꯠꯂꯒ ꯒꯨꯗ ꯅꯥꯏꯠꯁꯦ꯫ ꯁꯤꯅ ꯐꯔꯅꯤ꯫ ꯑꯗꯩꯁꯦ ꯄꯀꯣꯔꯥ ꯂꯣꯏꯔꯦ, ꯈꯦꯆꯤ ꯂꯣꯏꯔꯦ꯫ ꯁꯣꯝꯗꯗꯨ ꯑꯩꯈꯣꯏ ꯃꯤ ꯀꯌꯥꯝ ꯌꯥꯝꯃꯤ ꯈꯪꯕ꯭ꯔꯥ ꯑꯩꯈꯣꯏ ꯆꯥꯏꯁꯦ? ꯁꯨꯃꯥꯏꯅ ꯇꯧ, ꯁꯨꯃꯥꯏꯅ ꯇꯧ꯫ ꯁꯨꯃꯥꯏꯅ ꯇꯧꯔꯣ꯫ ꯍꯦ, ꯈꯥꯡꯉꯣ ꯀꯩꯅꯣ ꯈꯨꯠꯁꯤꯒ꯫ ꯂꯣꯏꯈꯤꯕꯒꯤ꯫ ꯉꯥꯏꯔꯦ, ꯆꯥꯕ ꯂꯣꯏ ꯉꯝꯗ꯭ꯔꯤꯁꯦ꯫ ꯁꯦ, ꯁꯦ, ꯁꯦ꯫ ꯂꯣꯏꯔꯦ, ꯂꯣꯏꯔꯦ ꯃꯌꯥꯝ꯫ ꯚꯤꯗꯤꯑꯣꯁꯦ ꯌꯦꯡꯉꯣ꯫ ꯕꯥꯏ ꯕꯥꯏ꯫ ꯑꯩꯁꯨ ꯄꯀꯧꯔꯥ ꯊꯣꯡꯕꯁꯦ ꯈꯔ ꯂꯦꯝꯍꯜꯂꯦꯅꯦ, ꯃꯊꯪꯗ ꯆꯥ ꯐꯪꯅꯕ ꯍꯥꯏꯅ꯫ ꯐꯪꯅꯕ ꯍꯥꯏꯅꯀꯣ꯫ ꯈꯦꯆꯤꯁꯨ ꯈꯔ ꯃꯊꯪꯗ ꯆꯥ ꯐꯪꯅꯕ ꯍꯥꯏꯅ ꯂꯦꯝꯍꯜꯂꯦ꯫ ꯑꯗꯩꯗꯤ ꯁꯤꯡꯖꯨꯁꯨ ꯈꯔ ꯂꯦꯝꯍꯜꯂꯦꯕ꯫ ꯑꯗꯩ ꯃꯅꯥꯁꯤꯁꯨ ꯈꯤꯇꯪ ꯂꯦꯝꯍꯜꯂꯦ꯫ ꯃꯅꯥꯁꯦ ꯃꯆꯦꯠ ꯈꯛ ꯊꯝꯕꯤꯔꯤꯕ꯫ ꯁꯨꯛ ꯆꯥꯎꯕ ꯄꯨꯈꯝꯁꯦ ꯃꯤ ꯀꯌꯥꯅꯣ? ꯃꯤ ꯃꯔꯤ꯫ ꯁꯤꯁꯤꯅꯤ ꯑꯩꯈꯣꯏ ꯆꯥꯏꯗꯣꯀꯣ꯫ ꯃꯤ ꯃꯉꯥ꯫ ꯃꯤ ꯃꯉꯥ, ꯃꯤ ꯇꯔꯨꯛ꯫ ꯃꯤ ꯇꯔꯨꯛ꯫ ꯄꯨꯈ꯭ꯔꯤ ꯃꯄꯨꯝ ꯑꯃꯅꯤꯅꯦ, ꯏꯃꯥ꯫ ꯈꯪꯕꯨ ꯈꯪꯉꯤ ꯈꯜꯂꯨ꯫ ꯁꯨꯛ ꯆꯥꯎꯕ ꯄꯨꯈꯝꯁꯦ ꯆꯥ ꯂꯣꯏꯔꯦꯅꯦ꯫ ꯍꯣꯏ, ꯍꯣꯏ꯫ ꯌꯥꯔꯦ꯫ ꯃꯌꯥꯝ ꯂꯣꯏꯁꯜꯂꯦ꯫ ꯃꯇꯥꯡꯁꯤꯗ ꯕꯥꯏ ꯕꯥꯏ꯫ ꯂꯥꯁ ꯕꯥꯏ ꯕꯥꯏꯅꯤ ꯁꯤ꯫ ꯑꯇꯩ ꯊꯝꯖꯔꯔꯣꯏ꯫